ꯍꯥꯏ ꯃꯌꯥꯝ, ꯉꯁꯤ ꯑꯩꯅ ꯂꯥꯛꯏꯕ ꯃꯐꯝꯁꯦ ꯑꯩꯈꯣꯏꯒꯤ ꯅꯝꯕꯣꯜꯒꯤ ID fitness ꯅꯝꯕꯣꯜ ꯍꯥꯏꯅ ꯑꯩꯈꯣꯏ ꯂꯩꯔꯤꯕ, ꯑꯩꯈꯣꯏꯒꯤ SBIꯒꯤ ꯃꯊꯛꯇ ꯂꯩꯔꯤꯕ ꯑꯗꯨꯒꯤ ꯖꯤꯝ ꯃꯐꯝ ꯑꯗꯨꯅꯤ ꯂꯥꯛꯏꯁꯦ꯫ ꯁꯤꯗ ꯑꯩꯈꯣꯏꯒꯤ ꯍꯛꯆꯥꯡ ꯐꯍꯟꯕꯒꯤ ꯃꯈꯜ ꯃꯈꯜ ꯂꯩꯔꯦ, ꯗꯝꯕꯦꯜꯗꯩ ꯀꯩꯗꯒꯤꯀꯣ ꯊꯥꯡꯒꯠꯇꯅ ꯃꯌꯥꯝ ꯁꯨꯃꯥꯏꯅꯒ ꯇꯧꯗꯅꯀꯣ ꯍꯛꯆꯥꯡ ꯐꯍꯟꯕ ꯌꯥꯏ꯫ ꯑꯗꯣ ꯑꯩꯈꯣꯏꯒꯤ ꯃꯐꯝꯁꯤ ꯂꯩꯕ ꯃꯦꯅꯦꯖꯔꯁꯤꯡ, ꯑꯣꯖꯥꯁꯤꯡ ꯇꯥꯟꯅꯕꯤꯗꯨꯅ ꯍꯛꯆꯥꯡ ꯐꯕꯒꯤ ꯀꯩꯅꯣꯗ ꯑꯩꯈꯣꯏ ꯄꯨꯂꯞ ꯁꯔꯨꯛ ꯌꯥꯃꯤꯟꯅꯁꯤ꯫ ꯃꯌꯥꯝ ꯑꯗꯨꯝ ꯃꯐꯝꯁꯤ ꯂꯥꯛꯑꯣ, ꯑꯗꯨꯝ ꯑꯣꯐꯔ ꯃꯌꯥꯝꯁꯨ ꯉꯥꯏꯔꯒ ꯂꯩꯔꯕꯅꯤ꯫ ꯃꯐꯝ ꯐꯖ ꯐꯖꯕ ꯃꯌꯥꯝ ꯂꯩꯔꯦ꯫ ꯕꯦꯕꯤ, ꯂꯥꯛꯑꯣ, ꯁꯣꯝ ꯅꯥꯀꯟꯗ ꯆꯠꯁꯤ, ꯌꯦꯡꯁꯤ, ꯀꯩꯀꯩ ꯂꯩꯒꯦ ꯌꯦꯡꯁꯤ꯫ ꯃꯌꯥꯝꯒꯤ, ꯁꯤꯗꯤ ꯕꯦꯕꯤ ꯈꯥꯉꯦꯝꯕꯝꯒꯤ ꯕ꯭ꯂꯣꯛ ꯃꯆꯥ ꯑꯃ ꯅꯝ ꯌꯥꯅꯤ ꯁ꯭ꯋꯥꯏꯗ, ꯍꯥ? ꯍꯣꯃꯣ ꯇꯧꯔꯒ ꯌꯥ, ꯌꯥ ꯇꯧꯕꯗꯣ꯫ ꯑꯝꯇ ꯇꯧꯒꯦꯔꯣ? ꯍꯛꯆꯥꯡ ꯐꯕꯗ ꯀꯩꯅꯣ ꯇꯧꯅꯕꯀꯣ꯫ ꯁꯤꯃꯦ꯫ ꯇꯔꯔꯔꯔ ꯇꯧꯁꯜꯂꯛꯀꯅꯤꯀꯣ꯫ ꯍꯥꯏꯐꯦꯠ ꯌꯦꯡꯁꯤ ꯂꯥꯛꯑꯣ, ꯀꯩ ꯀꯩ ꯂꯩꯒꯦꯗꯣ꯫ ꯃꯌꯥꯝꯁꯨ ꯁꯤ ꯃꯐꯝꯁꯤꯗ ꯂꯥꯛꯑꯒ ꯁꯥꯟꯅꯕꯤꯌꯨ꯫ ꯑꯩꯈꯣꯏꯒꯤ ID ꯐꯤꯠꯅꯦꯁꯇ ꯂꯥꯛꯄꯤꯗꯨꯅ ꯑꯗꯣꯝ ꯑꯗꯣꯝꯒꯤ ꯍꯛꯆꯥꯡꯁꯤꯡꯕꯨ ꯐꯍꯟꯕꯤꯌꯨ ꯍꯥꯏꯕ ꯋꯥꯐꯝ ꯊꯝꯖꯒꯦ꯫ ꯌꯥꯝ ꯅꯨꯡꯉꯥꯏ꯫ ꯁꯤꯗꯤ ꯃꯈꯟ ꯃꯈꯟ ꯃꯌꯥꯝ ꯂꯩꯔꯦ꯫ ꯑꯁ, ꯗꯝꯕꯦꯜꯒ ꯂꯩꯔꯦ, ꯃꯈꯟ ꯃꯈꯟ ꯃꯈꯟ꯫ ꯕꯦꯕꯤ, ꯑꯗꯨꯗꯤ ꯌꯥꯔꯦꯅꯦ꯫ ꯃꯈꯥꯗ ꯑꯃꯨꯛ ꯀꯩ ꯀꯩꯅꯣ ꯈꯔ ꯂꯩꯒꯦ ꯑꯃꯨꯛ ꯌꯦꯡꯉꯨꯔꯁꯦ꯫ ꯂꯣꯏꯁꯤꯜꯂꯁꯦ꯫